ꯑꯍꯥꯟꯕꯃꯛꯇꯗ ꯃꯔꯨꯞ ꯃꯌꯥꯝꯕꯨ ꯕꯤꯅꯣꯗ ꯂꯥꯏꯅ ꯈꯨꯔꯨꯝꯖꯔꯤ ꯉꯁꯤꯒꯤ ꯃꯊꯦꯜꯗꯤ ꯀꯣꯕꯤ ꯊꯣꯡꯕꯅꯦ ꯀꯣꯕꯤ ꯃꯇꯨꯝ ꯇꯥꯕꯗꯣ ꯑꯗꯨꯒ ꯀꯣꯕꯤ ꯑꯃ ꯀꯣꯠꯅꯕ ꯑꯃ ꯌꯥꯎꯔꯦ ꯑꯗꯨꯗꯤ ꯃꯔꯨꯞ ꯃꯌꯥꯝ ꯆꯥꯕ ꯍꯧꯔꯁꯦ ꯌꯥꯎꯁꯪ ꯃꯇꯝ ꯂꯥꯛꯄꯅꯤꯅ ꯑꯩꯅ ꯉꯁꯤꯗꯤ ꯀꯣꯕꯤ ꯑꯣꯏꯅ ꯆꯥꯔꯒꯦꯅ ꯇꯧꯕ ꯍꯟꯗꯛꯀꯤ ꯌꯥꯎꯁꯪꯒꯤ ꯑꯍꯥꯟꯕ ꯀꯣꯕꯤꯅꯦ ꯍꯦꯛꯇ ꯆꯥꯗꯣꯏꯅꯦ ꯍꯧꯗꯧ ꯃꯥꯜꯂꯦ ꯍꯩ ꯍꯧꯗꯧ ꯃꯥꯜꯂꯦ ꯍꯩ 와. 와, 음. 음. 하와이. 맛이 고비 통어지. 그와 없니? 하와이 하와이. 고비 통어도 고비 꽃은 봐. 따라해봐. ꯂꯥꯡ ꯊꯥ ꯂꯥꯛꯑꯕꯅꯤꯅ ꯏꯁꯤꯡꯁꯨ ꯌꯥꯝ ꯊꯛꯅꯤꯡꯉꯦ ꯍꯧꯖꯤꯛ ꯃꯩꯈꯤꯡꯒꯗꯤ ꯅꯞꯇꯕꯅꯦ ꯅꯞꯇꯕ
ꯑꯗꯨꯗꯤ ꯃꯌꯥꯝ ꯑꯩꯒꯤ ꯑꯔꯣꯏꯕ ꯆꯥꯛꯈꯣꯝ ꯂꯥꯁ ꯀꯣꯄꯤ ꯍꯥꯂꯦ ꯉꯁꯤꯒꯤ ꯀꯣꯕꯤ ꯊꯣꯡꯕ ꯀꯣꯕꯤ ꯃꯇꯨꯝ ꯇꯥꯕꯗꯣ ꯊꯣꯡꯕ ꯍꯥꯎꯈ꯭ꯔꯦ ꯑꯗꯨꯒ ꯑꯃꯦꯠꯄꯁꯨ ꯍꯥꯎꯔꯦ ꯉꯁꯤꯒꯤ ꯑꯣꯏꯅꯗꯤ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ ꯃꯔꯨꯞ ꯃꯌꯥꯝꯕꯨ ꯃꯊꯪꯒꯤ ꯅꯦꯛꯁ ꯚꯤꯗꯤꯑꯣꯗ ꯑꯃꯨꯛ ꯎꯅꯔꯁꯦ ꯕꯤꯅꯣꯗ ꯂꯥꯏꯅ ꯑꯃꯨꯛꯀ ꯍꯟꯅ ꯈꯨꯔꯨꯝꯖꯔꯤ